I can I Delhi Bisi Laibak Ama, Laibane Laibak Amagi, Prime Minister Masang, Wasak Lobodo, State Amagi Minister Amoina, Madugi, responsibility to Salubani State Siwato Lakane Adugi, Adagi, Delhi Degi monitoring Torakanda, Ziribangi, the 𝗕𝗵𝗶 𝗵𝗂𝗶 ꯌꯥꯝꯅ ꯀꯥ ꯍꯦꯟꯖꯟꯕ ꯊꯧꯗꯣꯛ ꯑꯣꯏꯕꯗꯒꯤ ꯑꯩ ꯖꯤꯔꯤꯒꯤ ꯄ꯭ꯔꯖꯥꯁꯤꯡꯒ ꯑꯩ ꯂꯥꯏꯚ ꯀꯩꯅꯣꯗ ꯃꯣꯕꯥꯏꯜꯗ ꯂꯥꯏꯚ ꯋꯥꯔꯤ ꯁꯥꯕꯅꯤ ꯋꯥꯔꯤ ꯁꯥꯔꯀꯥꯟꯗ ꯃꯣꯏꯒꯤ ꯑꯥꯗ ꯂꯩꯔꯤꯕ ꯑꯋꯥꯕ ꯅꯨꯡꯉꯥꯏꯇꯕꯗꯨ ꯎꯔꯀꯥꯟꯗ ꯑꯩ ꯅꯣꯡ ꯅꯤꯅꯤ ꯃꯅꯨꯡꯗ ꯑꯩ ꯂꯥꯛꯀꯅꯤ ꯑꯗꯨꯒ ꯑꯥꯗ ꯅꯣꯏꯒꯤ ꯌꯨꯝ ꯂꯩꯐꯝ ꯆꯥꯐꯝ ꯂꯩꯇ꯭ꯔꯤꯕ ꯈꯣꯠꯇ꯭ꯔꯤꯕ ꯇꯧꯕꯤ ꯃꯌꯥꯝꯗꯣ ꯑꯩ ꯗꯤꯁꯤꯅꯦ ꯀꯩꯅ ꯑꯩꯈꯣꯏ ꯃꯌꯥꯝ ꯂꯥꯛꯑꯒ ꯐꯖꯅ ꯑꯩ ꯁꯤꯟꯒꯅꯤ ꯍꯥꯏꯅ ꯍꯥꯏꯕꯅꯤ ꯃꯗ ꯄ꯭ꯔꯖꯥꯁꯤꯡꯗꯨꯅ ꯍꯔꯥꯎꯖꯕꯅꯤ ꯃꯗꯨꯒꯤ ꯑꯩ ꯍꯌꯦꯡꯂ ꯍꯥꯡꯆꯤꯠꯂ ꯑꯩꯒꯤ ꯀꯟꯚꯤꯅꯦꯟ ꯑꯣꯏꯔꯒ ꯑꯩ ꯆꯠꯀꯦ ꯑꯗꯨꯅ ꯑꯩꯁꯤꯡ ꯑꯁꯤꯁꯤ ꯑꯥꯗ ꯃꯌꯥꯝꯒꯤ ꯂꯩꯍꯧꯔꯤ ꯂꯣꯏꯅ ꯁꯦꯝꯁꯦ ꯑꯇꯩ ꯑꯇꯩ ꯑꯗꯨꯕꯨ ꯑꯩ ꯃꯅꯤꯄꯨꯔꯒꯤ ꯊꯣꯛꯏꯕ ꯏꯔꯥꯡ ꯑꯩꯈꯣꯏꯒꯤꯁꯤꯅ ꯂꯨꯕꯅꯤꯅ ꯑꯩ ꯍꯜꯂꯒ ꯂꯥꯛꯄꯅꯤ ꯑꯣꯟ ꯗ ꯋꯦ ꯂꯥꯛꯄ ꯀꯥꯟꯗ ꯁꯨꯃꯥꯏꯅ ꯑꯩꯒꯤ ꯑꯦꯗꯚꯥꯟꯁ ꯀꯟꯚꯣꯏ ꯇꯤꯝ ꯆꯠꯄꯗꯨ ꯑꯦꯝꯕꯨꯁ ꯇꯧꯔꯦꯅ ꯂꯥꯛꯄ ꯑꯩ ꯊꯥꯖꯗꯕꯅꯤ ꯑꯗꯨꯕꯨ ꯍꯧꯖꯤꯛ ꯑꯩ ꯁꯤꯗ ꯂꯥꯛꯏꯁꯤ ꯑꯩꯈꯣꯏꯒꯤ ꯗ꯭ꯔꯥꯏꯚꯔꯗꯨ ꯃꯅꯤꯡꯗꯒꯤ ꯄꯥꯜꯂꯀꯥꯟꯗ ꯅꯣꯡꯃꯩ ꯃꯔꯨꯅ ꯄꯥꯜꯂꯦ ꯂꯥꯏꯕꯛ ꯐꯗꯅ ꯍꯧꯖꯤꯛꯃꯛꯀꯤ ꯑꯣꯏꯅꯗꯤ ꯈꯤꯇꯪ ꯐꯔꯤ ꯑꯩꯅ ꯁꯤꯗ ꯍꯥꯏꯅꯤꯡꯕꯁꯤ ꯁ꯭ꯇꯦꯠ ꯒꯣꯔꯃꯦꯟꯠ ꯅꯍꯥꯟꯈꯩ ꯑꯩꯈꯣꯏ ꯇꯧꯕ ꯌꯥꯕ ꯈꯔ ꯇꯧꯔꯒ ꯌꯥꯝ ꯀꯥ ꯍꯦꯟꯅ ꯑꯩꯈꯣꯏ ꯔꯤꯇꯥꯂꯦꯠ ꯇꯧꯗꯦ ꯌꯥꯔꯤꯈꯩ ꯑꯩꯈꯣꯏ ꯑꯗꯨꯝ ꯚꯥꯞ ꯇꯥꯟꯅꯗꯅ ꯑꯟꯗꯔꯁ꯭ꯇꯦꯟꯗꯤꯡ ꯑꯃ ꯂꯥꯛꯀꯗ꯭ꯔꯥ ꯈꯣꯠꯀꯗ꯭ꯔꯥ ꯋꯥꯔꯤ ꯋꯥꯇꯥꯏ ꯁꯥꯟꯅꯕꯒꯤ ꯂꯝꯕꯤꯁꯨ ꯃꯌꯥꯝ ꯂꯩꯕꯅꯤꯅ ꯍꯥꯏꯗꯅ ꯑꯩꯈꯣꯏ ꯂꯩꯕꯅꯤ ꯑꯗꯨꯕꯨ ꯃꯣꯏꯒꯤ ꯃꯑꯣꯡ ꯃꯇꯧꯁꯤꯗꯤ ꯑꯩꯈꯣꯏ ꯁ꯭ꯇꯦꯠ ꯒꯣꯔꯃꯦꯟꯠ ꯄꯥꯟꯗ꯭ꯔꯕꯗꯧꯅ ꯑꯩꯈꯣꯏ ꯒꯣꯔꯃꯦꯟꯠ ꯑꯃ ꯂꯩꯇ꯭ꯔꯕꯗꯧꯅ ꯇꯧꯕꯒꯤ ꯃꯑꯣꯡ ꯂꯥꯛꯄꯁꯤꯗ ꯑꯩ ꯌꯥꯝ ꯊꯤꯅ ꯑꯩꯉꯣꯟꯗ ꯌꯥꯝꯅ ꯅꯨꯡꯉꯥꯏꯇꯦ ꯌꯥꯝ ꯂꯥꯏꯅ ꯁ꯭ꯇꯦꯠꯀꯤ ꯃꯦꯁꯤꯅꯔꯤꯁ ꯃꯌꯥꯝ ꯁ꯭ꯇꯦꯠꯀꯤ ꯂꯩꯔꯤꯕ ꯄꯣꯠ ꯃꯌꯥꯝꯁꯤ ꯌꯥꯝ ꯂꯥꯏꯅ ꯈꯟꯕꯗꯧꯅ ꯌꯥꯝꯅ ꯎꯁꯤꯠ ꯊꯑꯣꯏꯗꯕꯒꯤ ꯃꯑꯣꯡꯗ ꯀꯔꯦꯝ ꯀꯊꯥꯏꯅꯕꯒꯤ ꯌꯥꯝ ꯇꯣꯏꯅ ꯇꯧꯏ ꯑꯗꯨ ꯈꯥꯡꯉꯒ ꯂꯥꯛꯄꯅꯤ ꯑꯗꯨꯕꯨ ꯍꯧꯖꯤꯛ ꯑꯩꯈꯣꯏ ꯒꯣꯔꯃꯦꯟꯠ ꯀꯔꯤ ꯇꯧꯒꯗꯒꯦ ꯍꯥꯏꯕꯗꯨ ꯆꯞ ꯆꯥꯅ ꯍꯥꯟꯅꯗꯒꯤꯗꯤ ꯑꯩꯈꯣꯏ ꯈꯔ ꯌꯥꯝ ꯁꯦꯡꯅ ꯍꯥꯏꯒꯦ ꯃꯅꯤꯄꯨꯔꯒꯤ ꯄ꯭ꯔꯖꯥꯁꯤꯡꯗ ꯑꯩꯈꯣꯏ ꯃꯁꯦꯟꯅꯤ ꯑꯃꯅꯤ ꯚꯥꯞ ꯇꯥꯟꯅꯔꯛꯀꯗ꯭ꯔꯥ ꯍꯟꯖꯤꯟꯅꯔꯛꯀꯗ꯭ꯔꯥ ꯍꯥꯏꯕꯒꯤ ꯋꯥꯈꯜ ꯑꯩꯈꯣꯏ ꯂꯩꯔꯝꯕꯅꯤ ꯑꯗꯨꯕꯨ ꯃꯅꯤꯄꯨꯔꯒꯤ ꯕꯤꯔꯦꯟꯒꯤ ꯅꯠꯇꯕ ꯃꯅꯤꯄꯨꯔꯒꯤ ꯆꯤꯐ ꯃꯤꯅꯤꯁꯇꯔ ꯑꯃꯒꯤ ꯀꯟꯚꯣꯏ ꯑꯦꯗꯚꯥꯟꯁ ꯄꯥꯔꯇꯤꯗ ꯈꯨꯠ ꯊꯥꯔꯛꯄ ꯍꯥꯏꯕꯁꯤ ꯁꯤ ꯗꯥꯏꯔꯦꯛꯠꯂꯤ ꯁꯤएमꯗ ꯑꯦꯇꯦꯛ ꯇꯧꯔꯛꯄꯅꯦꯅ ꯂꯧꯏ ꯑꯗꯨꯅ ꯑꯀꯟꯕ ꯃꯑꯣꯡꯗ ꯑꯩ ꯀꯟꯗꯦꯝ ꯇꯧꯏ ꯃꯁꯤꯗꯩꯗ ꯁꯔꯀꯥꯔ ꯂꯦꯞꯀꯗꯕ ꯀꯅꯥꯅꯣ ꯁꯔꯀꯥꯔꯒꯤ ꯃꯥꯌꯣꯛꯇ ꯂꯩꯒꯗꯕ ꯀꯅꯥꯅꯣ ꯍꯥꯏꯗꯨ ꯄ꯭ꯔꯖꯥꯁꯤꯡꯅ ꯂꯦꯞꯄꯤꯔꯣ ꯑꯩꯈꯣꯏ ꯀꯔꯤꯒꯨꯝꯕ ꯈꯔ ꯔꯨꯜ ꯑꯣꯐ ꯂꯣ ꯁ꯭ꯇꯦꯠꯁꯤꯗ ꯍꯟꯖꯤꯜꯂꯛꯅꯕ ꯅꯍꯥꯟꯈꯩ ꯈꯔ ꯃꯌꯥꯏꯒꯤ ꯄꯥꯔꯠꯇ ꯗꯤꯜ ꯇꯧꯔꯨꯔꯒꯁꯨ ꯑꯗꯨ ꯍꯣꯠꯅꯒꯅꯤ ꯑꯩ ꯄꯕ꯭ꯂꯤꯛ ꯃꯌꯥꯝꯗꯒꯤ ꯁꯄꯣꯔꯠ ꯅꯤꯖꯔꯤ